ꯃꯌꯥꯝ, ꯉꯁꯤꯗꯤ ꯑꯣꯛ ꯑꯣꯏꯅ ꯊꯣꯡꯖꯔꯛꯑꯒꯦ꯫ ꯁꯤꯗꯒꯤ ꯃꯌꯥꯟꯁꯤꯡꯁꯦ ꯍꯥꯞꯆꯔꯒ ꯊꯣꯡꯖꯔꯛꯑꯒꯦ꯫ ꯑꯝꯇ ꯊꯣꯡꯅꯕ ꯁꯦꯝꯖ ꯁꯥꯖꯔꯛꯈꯤꯒꯦ ꯃꯌꯥꯝ, ꯉꯥꯏꯍꯥꯛ ꯉꯥꯏꯃꯤꯟꯅꯁꯦ꯫ ꯃꯌꯥꯝ, ꯊꯥꯎ ꯐꯖꯅ ꯁꯥꯖꯔꯦ꯫ ꯇꯦꯖꯄꯇꯥ ꯈꯔ ꯍꯥꯞꯆꯤꯟꯖꯒꯦ, ꯇꯤꯜꯍꯧ ꯈꯔꯒ ꯍꯥꯞꯆꯤꯟꯖꯒꯦ, ꯆꯅꯝ ꯈꯔꯒ ꯍꯥꯞꯆꯤꯟꯖꯒꯦ, ꯊꯨꯝ ꯈꯔꯒ ꯍꯥꯞꯆꯤꯟꯖꯒꯦ꯫ ꯃꯌꯥꯝ, ꯃꯔꯛꯁꯤꯗ ꯍꯔꯤꯕꯣꯞ ꯈꯔꯒ ꯍꯥꯞꯆꯤꯟꯖꯒꯦ, ꯁꯥ ꯃꯔꯣꯏ ꯈꯔꯒ ꯍꯥꯞꯆꯤꯟꯖꯒꯦ꯫ ꯁꯤ ꯑꯝꯇ ꯑꯣꯠꯈꯥꯏꯖꯈꯤꯒꯦ꯫ ꯃꯌꯥꯝ, ꯃꯔꯛꯁꯤꯗ ꯉꯥꯏꯔꯣꯡ ꯈꯔ ꯍꯥꯞꯆꯤꯟꯖꯒꯦ꯫ ꯉꯥꯏꯔꯣꯡꯁꯦ ꯃꯌꯥꯝ ꯑꯩꯅ ꯁꯨꯒꯥꯏꯔ ꯊꯝꯕꯀꯣ, ꯑꯗꯨꯒꯤ ꯂꯣꯏꯅ ꯃꯨꯁꯜꯂꯦ꯫ ꯑꯗꯨꯒ ꯐꯗꯤꯒꯣꯝ ꯃꯔꯨ ꯄꯥꯎꯗꯔ ꯈꯔꯒ ꯍꯥꯞꯆꯤꯟꯖꯒꯦ꯫ ꯃꯌꯥꯝ, ꯁꯣꯏꯈ꯭ꯔꯦ, ꯖꯤꯔꯥ ꯍꯥꯏꯒꯦ ꯇꯧꯕꯅꯦ, ꯖꯤꯔꯥ ꯄꯥꯎꯗꯔ ꯈꯔ ꯍꯥꯞꯆꯤꯟꯖꯒꯦ꯫ ꯑꯗꯨꯒ ꯐꯗꯤꯒꯣꯝ ꯄꯥꯎꯗꯔ ꯑꯃꯒ ꯑꯃꯨꯛꯀ ꯍꯥꯞꯆꯤꯟꯖꯔꯛꯀꯦ꯫ ꯁꯤ ꯑꯝꯇ ꯑꯣꯠꯈꯥꯏꯖꯈꯤꯒꯦ ꯃꯌꯥꯝ꯫ ꯃꯌꯥꯝ, ꯄꯣꯔꯛ ꯃꯁꯥꯂꯥ ꯈꯤꯇꯪꯒ ꯍꯥꯞꯆꯤꯟꯖꯒꯦ꯫ ꯃꯌꯥꯝ, ꯃꯔꯣꯏꯁꯦ ꯐꯖꯅ ꯃꯨꯟꯅꯕ ꯉꯧꯖꯔꯦ, ꯑꯗꯨꯅ ꯄꯣꯔꯛꯁꯦ ꯍꯥꯞꯆꯤꯟꯖꯔꯒꯦ꯫ ꯑꯗꯨꯒ ꯃꯌꯥꯝ, ꯁꯤ ꯑꯝꯇ ꯑꯣꯠꯈꯥꯏꯖꯈꯤꯒꯦ꯫ ꯃꯌꯥꯝ, ꯃꯔꯛꯁꯤꯗ ꯃꯔꯣꯏ ꯃꯄꯥꯡ, ꯃꯣꯔꯣꯛ ꯀꯩꯀꯩ, ꯑꯗꯩ ꯇꯤꯜꯍꯧ ꯀꯩꯀꯩ ꯍꯥꯞꯆꯤꯟꯖꯔꯒꯦ꯫ ꯈꯥꯃꯦꯟ ꯑꯁꯤꯟꯕ ꯀꯩꯀꯩ ꯁꯤ ꯑꯝꯇ ꯑꯣꯠꯈꯥꯏꯖꯈꯤꯒꯦ꯫ ꯃꯌꯥꯝ, ꯉꯁꯤꯗꯤ ꯊꯤꯠꯂꯒ ꯍꯩꯕꯗ ꯇꯧꯔꯔꯣꯏꯒꯦ, ꯃꯊꯛ ꯆꯥꯏꯁꯤꯟꯖꯔꯒꯦ꯫ ꯃꯆꯨ ꯈꯔ ꯍꯥꯞꯆꯤꯟꯖꯔꯦ, ꯑꯗꯨꯒ ꯃꯣꯔꯣꯛ ꯄꯥꯎꯗꯔ ꯈꯔꯒ ꯍꯥꯞꯆꯤꯟꯖꯒꯦ, ꯖꯤꯔꯥ ꯄꯥꯎꯗꯔ ꯈꯔꯒ ꯍꯥꯞꯆꯤꯟꯖꯒꯦ, ꯐꯗꯤꯒꯣꯝ ꯄꯥꯎꯗꯔ ꯈꯔꯒ ꯍꯥꯞꯆꯤꯟꯖꯒꯦ, ꯄꯣꯔꯛ ꯃꯁꯥꯂꯥ ꯈꯔꯒ ꯍꯥꯞꯆꯤꯟꯖꯒꯦ꯫ ꯊꯨꯝ ꯈꯔꯒ ꯍꯥꯞꯆꯤꯟꯖꯍꯧꯒꯦ ꯃꯌꯥꯝ꯫ ꯑꯝꯇ ꯑꯣꯠꯈꯥꯏꯖꯒꯦ, ꯀꯣꯟꯅ ꯑꯃꯨꯛ ꯎꯠꯆꯔꯛꯀꯦ꯫ ꯑꯗꯨꯒ ꯃꯌꯥꯝ, ꯃꯔꯣꯏ ꯃꯄꯥꯡ ꯍꯥꯞꯄ ꯃꯇꯨꯡꯗ ꯐꯖꯅ ꯀꯨꯏꯅꯗꯤ ꯐꯖꯅ ꯉꯧꯖꯔꯦ꯫ ꯑꯗꯣ ꯃꯍꯤꯁꯦ ꯍꯥꯞꯆꯤꯜꯂꯒ ꯉꯥꯏꯍꯥꯛ ꯑꯝꯇ ꯐꯖꯅ ꯐꯨꯠꯆꯈꯤꯒꯦ, ꯀꯣꯟꯅ ꯑꯃꯨꯛ ꯎꯠꯆꯔꯛꯀꯦ꯫ ꯑꯗꯨꯒ ꯃꯌꯥꯝ, ꯃꯈꯨꯝꯁꯦ ꯀꯨꯞꯁꯟꯖꯒꯦ, ꯑꯗꯨꯒ ꯑꯣꯏꯅ ꯐꯖꯅ ꯐꯨꯠꯊꯒꯦ꯫ ꯃꯌꯥꯝ, ꯏꯟꯖꯥꯡꯁꯦ ꯄꯨꯡ 1ꯃꯨꯛꯇꯤ ꯐꯥꯔꯦ꯫ ꯃꯈꯨꯝ ꯑꯝꯇ ꯍꯥꯡꯇꯣꯛꯀꯦ, ꯌꯦꯡꯒꯦ꯫ ꯁ꯭ꯄꯔꯤꯡ ꯑꯣꯅꯤꯌꯟ ꯍꯥꯞꯆꯤꯟꯖꯒꯦ꯫ ꯁꯨꯃꯥꯏꯅ ꯍꯥꯞꯄꯁꯦ ꯃꯌꯥꯝ, ꯑꯩꯗꯤ ꯁꯨꯃꯥꯏꯅ ꯍꯥꯞꯄꯁꯤꯅ ꯈꯔ ꯄꯥꯝꯖꯩ꯫ ꯃꯣꯔꯣꯛ ꯈꯤꯇꯪ ꯍꯥꯞꯆꯤꯟꯒꯦ꯫ ꯃꯌꯥꯝ, ꯉꯁꯥꯏ ꯑꯩꯅ ꯎ ꯃꯣꯔꯣꯛꯁꯦ ꯁꯥꯅꯕ ꯐꯖꯅ ꯍꯥꯞꯆꯤꯟꯖꯈ꯭ꯔꯕꯅꯦ꯫ ꯑꯗꯣ ꯁꯨꯃꯥꯏꯅ ꯇꯤꯜꯍꯧꯒ ꯍꯥꯞꯄꯁꯤꯗ ꯎ ꯃꯣꯔꯣꯛꯁꯦ ꯍꯥꯞꯄꯒ ꯃꯅꯝ ꯅꯨꯡꯁꯤꯅꯕ ꯑꯩꯅ ꯍꯥꯞꯄꯅꯦ꯫ ꯑꯗꯨ ꯃꯌꯥꯝ, ꯇꯤꯜꯍꯧꯁꯦ ꯑꯩꯈꯣꯏꯒꯤ ꯑꯣꯠꯈꯥꯏꯔꯒ ꯃꯅꯨꯡꯗ ꯂꯣꯠꯁꯤꯜꯂꯒ ꯉꯥꯏꯍꯥꯛ ꯃꯤꯅꯤꯠ 1-2 ꯉꯥꯏꯍꯥꯛ ꯑꯃꯨꯛ ꯐꯨꯠꯆꯈꯤꯒꯦ꯫ ꯃꯈꯨꯝ ꯈꯨꯝꯖꯤꯜꯂꯒ ꯐꯨꯠꯆꯈꯤꯒꯦ ꯃꯌꯥꯝ꯫ ꯃꯌꯥꯝ, ꯁꯥ ꯃꯔꯣꯏ ꯈꯔ ꯍꯥꯞꯆꯤꯟꯖꯒꯦ꯫ ꯑꯗꯨꯒ ꯐꯗꯤꯒꯣꯝ ꯍꯥꯞꯆꯤꯟꯖꯔꯒꯦ꯫ ꯑꯗꯨꯒ ꯃꯤꯅꯤꯠ 1-2 ꯐꯖꯅ ꯉꯥꯏꯍꯥꯛ ꯐꯨꯠꯂꯒ ꯂꯣꯏꯁꯤꯟꯖꯔꯒꯦ꯫ ꯃꯌꯥꯝ, ꯉꯁꯤꯒꯤ ꯑꯩꯒꯤ ꯑꯣꯛ ꯊꯣꯡꯕ ꯂꯣꯏꯖꯔꯦ꯫ ꯑꯗꯨꯅ ꯃꯌꯥꯝ, ꯑꯩꯒꯤ ꯆꯦꯅꯦꯜꯁꯤꯗ ꯅꯧꯅ ꯊꯦꯡꯅꯕꯤꯕ ꯏꯆꯤꯟ ꯏꯅꯥꯎ ꯌꯥꯎꯔꯒꯗꯤ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯥꯔ, ꯁꯕꯁꯀ꯭ꯔꯥꯏꯕ ꯇꯧꯕꯤꯔꯝꯃꯨ ꯃꯌꯥꯝ꯫ ꯉꯁꯤꯒꯤꯗꯤ ꯁꯤ ꯑꯣꯏꯅ ꯊꯥꯒꯠꯆꯔꯒꯦ ꯃꯌꯥꯝ꯫